ꯁꯦꯡꯅ ꯍꯥꯏꯔꯒꯗꯤ ꯍꯧꯖꯤꯛꯀꯤ ꯀꯨꯀꯤ ꯖꯣ ꯀꯥꯎꯟꯁꯤꯜ ꯑꯣꯏꯒꯦꯔꯥ, ꯑꯗꯒꯤ ITLF ꯑꯣꯏꯒꯦꯔꯥ, ꯀꯣꯇꯨ ꯑꯣꯏꯒꯦꯔꯥ, ꯑꯣꯜ this organisation ꯃꯣꯏꯒꯤ ꯂꯩꯔꯤꯁꯤꯡꯁꯦ, ꯃꯣꯏꯁꯦ ꯐ꯭ꯔꯣꯝ the very beginning, ꯉꯜꯂꯤꯉꯩꯗꯒꯤ ꯑꯗꯨꯝ ꯃꯆꯤꯟ ꯊꯤꯕꯗꯤ ꯑꯗꯨꯝ ꯊꯤꯗꯅ ꯂꯥꯛꯑꯦꯗꯅꯀꯣ꯫ ꯍꯥꯏꯗꯤ ꯏꯚꯟ ꯑꯩꯈꯣꯏꯒꯤ ꯃꯣꯏꯒꯤ ꯍꯤꯁꯇ꯭ꯔꯤ ꯐꯥꯎꯕ ꯗꯤꯁꯇꯣꯔꯠ ꯇꯧꯗꯅ, ꯐꯣꯜꯁ ꯅꯦꯔꯦꯇꯤꯞ, ꯐꯣꯜꯁ ꯄ꯭ꯔꯣꯄꯦꯒꯟꯗꯥ ꯃꯌꯥꯝ ꯇꯧꯗꯅ ꯂꯦꯞꯇꯅ ꯑꯗꯨꯝ ꯂꯥꯛꯏꯗꯅ꯫ ꯑꯗ ꯃꯣꯏꯅ ꯇꯧꯔꯤꯁꯤꯅ ꯂꯣꯏꯅꯃꯛꯁꯤ ꯃꯣꯏꯅ ꯐ꯭ꯔꯦꯝꯋꯥꯔꯛ ꯑꯃ, ꯏꯟꯇꯔꯅꯦꯁꯅꯦꯜ ꯀꯝꯃꯨꯅꯤꯇꯤ ꯃꯔꯨ ꯃꯔꯨ ꯑꯣꯏꯕꯁꯤꯡꯁꯤꯗ ꯃꯣꯏꯗ ꯌꯥꯝ ꯑꯣꯠꯄꯤ ꯅꯩꯕꯤꯕ, ꯃꯣꯏꯗ ꯇꯝꯊꯤꯅ ꯇꯧꯕꯤꯕꯒꯤ ꯄꯣꯠꯁꯤ ꯃꯥꯟꯅꯕꯒꯤ ꯌꯥꯝꯅ ꯀꯥꯜꯀꯨꯂꯦꯇꯤꯞ ꯃꯨꯚꯇ ꯐꯖꯅ ꯃꯊꯪ ꯃꯊꯪ ꯆꯪꯁꯤꯜꯂꯦꯕ꯫ ꯆꯪꯁꯤꯟꯗ꯭ꯔꯤꯉꯩ ꯃꯃꯥꯡꯗ ꯐꯖꯅ ꯍꯧꯕꯁꯤꯅ ꯃꯥꯏ ꯑꯦꯟꯇꯤ ꯈ꯭ꯔꯤꯁꯇꯟ ꯑꯩꯈꯣꯏꯒꯤ ꯀꯩꯅꯣ ꯑꯃꯅꯤ, ꯋꯥꯔꯅꯤ ꯍꯥꯏꯕꯒꯨꯝꯕꯅꯦꯕ꯫ ꯍꯥꯏꯗꯤ ꯈ꯭ꯔꯤꯁꯇꯟ ꯆꯠꯄ ꯃꯌꯥꯝꯁꯤꯡꯁꯤ ꯃꯥꯌꯣꯛꯇ ꯇꯧꯕꯅꯤ ꯈꯣꯠꯅꯤ, ꯑꯗꯨꯅꯅꯤ ꯁꯨꯃꯥꯏ ꯁꯨꯃꯥꯏ ꯆꯔꯆ ꯃꯩ ꯊꯥꯔꯤꯕ, ꯑꯩꯈꯣꯏꯕꯨ ꯍꯥꯠꯂꯤꯕ ꯈꯣꯠꯂꯤꯕ ꯀꯥꯏ ꯇꯧꯔꯒ ꯏꯟꯇꯔꯅꯦꯁꯅꯦꯜ ꯀꯝꯃꯨꯅꯤꯇꯤꯁꯨ, ꯑꯣꯜ this organisation ꯃꯌꯥꯝꯁꯦ, ꯏꯚꯟ ꯋꯥꯔꯜ ꯆꯔꯆ ꯀꯥꯎꯟꯁꯤꯜ ꯑꯣꯏꯒꯦꯔꯥ, ꯑꯃꯦꯔꯤꯀꯟ ꯕꯦꯞꯇꯤꯁ ꯑꯦꯂꯥꯌꯟꯁ ꯑꯣꯏꯒꯦꯔꯥ, ꯑꯗꯒꯤꯗꯤ ꯍꯧꯖꯤꯛ ꯂꯩꯔꯤꯕ ꯂꯣꯏꯅꯃꯛꯁꯤ ꯆꯔꯆꯀꯤꯁꯦ ꯃꯣꯏꯅꯁꯨ ꯃꯤꯆꯪꯁꯦ ꯃꯣꯏꯒꯤ ꯌꯥꯝ ꯐꯖꯅ ꯆꯪꯉꯦꯕ꯫ ꯑꯗ ꯑꯩꯈꯣꯏꯔꯣꯝꯗꯒꯤ ꯃꯅꯤꯄꯨꯔꯒꯤ ꯑꯁꯦꯡꯕ ꯄꯥꯎ ꯅꯨꯡ ꯄꯤꯕꯒꯁꯤꯗꯤ ꯌꯥꯝ ꯊꯤ ꯌꯥꯗ꯭ꯔꯦ꯫ ꯊꯤ ꯊꯤꯅ ꯉꯥꯡꯕꯤ, ꯑꯗꯒꯤꯗꯤ ꯌꯥꯝꯅ ꯇꯝꯊꯤꯅꯁꯨ ꯎꯕ ꯄꯣꯠ ꯑꯃꯅꯦꯕ꯫ ꯑꯗꯨꯗ ꯍꯟꯗꯛ ꯋꯤꯊꯤꯟ ꯗ ꯈ꯭ꯔꯤꯁꯇꯤꯌꯟ ꯅꯥꯒꯥꯒ ꯀꯨꯀꯤꯒ ꯇꯧꯅꯔꯛꯄꯁꯤꯗ, ꯑꯗꯨꯁꯨ ꯏꯆꯝ ꯆꯝꯕ ꯅꯠꯇꯕ, ꯃꯤꯗꯨ ꯍꯥꯠꯄꯗꯨ ꯆꯨꯝꯅ ꯍꯥꯠꯂꯗꯤ ꯐꯕ, ꯃꯀꯛ ꯃꯀꯛ ꯀꯛꯊꯠꯂꯒ ꯍꯥꯠꯄꯒꯤ ꯄꯣꯠꯁꯤꯗꯤ ꯄꯨꯔꯥ ꯃꯑꯣꯡ ꯑꯃꯅꯦꯕ꯫ ꯑꯗ ꯃꯁꯤ ꯃꯇꯥꯡꯁꯤꯗ ꯑꯩꯅ ꯁꯨꯝ ꯈꯟꯖꯕꯗꯗꯤ, ꯍꯧꯖꯤꯛꯀꯤ ꯍꯥꯏꯕꯤꯔꯤꯕꯁꯤꯡꯁꯦ ꯈꯟꯅꯕ ꯌꯥꯕ ꯄꯣꯠ ꯉꯥꯛꯇꯅꯦ꯫ ꯍꯥꯏꯗꯤ ꯍꯣꯝꯅ ꯀꯩꯅ ꯃꯣꯏꯗ ꯁꯦꯡꯗꯣꯛꯅꯕꯒꯤ ꯋꯥꯐꯝ ꯊꯝꯃꯛꯄꯀꯣ꯫ ꯍꯥꯏꯗꯤ ꯑꯦꯄꯣꯂꯣꯖꯥꯏꯁ ꯇꯧꯕ ꯈꯣꯠꯄ ꯑꯗꯨꯒꯤ ꯄꯣꯠꯇꯨ ꯊꯝꯃꯝꯗꯧ ꯃꯥꯜꯂꯦ꯫ ꯑꯗꯨꯒ ꯀꯣꯟꯅ ꯑꯃꯨꯛ ꯑꯗꯨ ꯌꯧꯅ ꯇꯧꯊꯣꯛꯈꯤꯕꯗꯨ, ꯂꯨꯞ ꯃꯌꯥꯝ ꯃꯔꯛꯇꯒꯤ ꯅꯨꯡꯉꯥꯏꯔꯛꯇꯗꯅ ꯁꯤ ꯀꯨꯀꯤ ꯖꯣ ꯀꯝꯃꯨꯅꯤꯇꯤ ꯂꯣꯏꯅꯃꯛꯀꯤ ꯁꯦꯡꯗꯣꯛꯄ ꯅꯠꯇꯦ ꯈꯣꯠꯇꯦ ꯀꯥꯏꯅ ꯍꯥꯏꯔꯛꯏꯁꯦ꯫ ꯑꯗꯨꯃꯥꯏꯅ ꯇꯧꯕꯁꯤꯁꯨ ꯀꯔꯤꯗꯒꯤ ꯇꯧꯔꯝꯗꯣꯏꯅꯣ ꯍꯥꯏ ꯀꯥꯟꯗ, ꯉꯁꯥꯏꯒꯤ ꯁꯨꯗ ꯌꯥꯎꯔꯤꯕ ꯀꯨꯀꯤꯒꯤ ꯂꯥꯜꯍꯧꯕꯁꯤꯡꯁꯤꯗ ꯃꯣꯏꯁꯨ ꯑꯩꯈꯣꯏ ꯖꯦꯅꯦꯚꯥ ꯀꯣꯜꯗ ꯁꯤꯒꯅꯦꯇꯔꯤ ꯑꯣꯏꯔꯤꯕ꯫ ꯃꯁꯤꯒꯤꯁꯦ ꯀꯩꯅꯣꯁꯦ ꯑꯩꯈꯣꯏꯒꯤ ꯀꯤꯝꯅꯤꯌꯣ ꯍꯥꯡꯁꯤꯡ ꯍꯧꯖꯤꯛ MLA ꯑꯣꯏꯔꯤꯁꯦ, ꯃꯥꯁꯤꯅ ꯃꯇꯝꯗꯨꯗ ꯁꯦꯀ꯭ꯔꯦꯇꯔꯤ ꯑꯣꯏꯅ KNOꯒꯤꯀꯣ, ꯁꯦꯀ꯭ꯔꯦꯇꯔꯤꯗꯤ ꯑꯣꯔꯒꯅꯥꯏꯖꯦꯁꯟꯒꯤ ꯁꯦꯀ꯭ꯔꯦꯇꯔꯤ ꯑꯃ ꯑꯣꯏꯅꯅꯦ, ꯃꯥꯔꯆꯀꯤ ꯇꯥꯡ 22, 2015ꯗ ꯃꯣꯏꯒꯤ ꯗꯤꯐꯦꯟꯁ ꯁꯦꯀ꯭ꯔꯦꯇꯔꯤ T.S. ꯍꯥꯎꯀꯤꯞꯀ ꯂꯣꯏꯅꯅ ꯁꯤꯒꯅꯦꯇꯔꯤ ꯑꯣꯏꯌꯦꯕ꯫ ꯁꯤꯒꯤ ꯁꯤꯒꯅꯦꯇꯔꯤ ꯑꯣꯏꯕꯁꯦ ꯀꯟꯁꯔꯟꯁꯦ ꯀꯦꯊ꯭ꯔꯤꯟ ꯀ꯭ꯔꯥꯃꯔ ꯍꯥꯏꯁꯤꯅꯦꯕ, ꯀꯦꯊ꯭ꯔꯤꯟꯁꯦ꯫ ꯑꯗꯨꯗ ꯁꯤꯒꯤꯁꯤ ꯃꯣꯏꯅ ꯃꯣꯏꯒꯤ ꯁꯤꯒꯤ ꯗꯤꯠꯁ ꯑꯃꯅꯦꯕ, ꯃꯣꯏ ꯏꯅꯔꯖꯤꯁꯨ ꯁꯤꯗ ꯂꯣꯏ ꯌꯥꯎꯔꯤꯕ꯫ ꯉꯁꯥꯏꯒꯤ ꯃꯤꯆꯝ ꯍꯥꯠꯄ ꯈꯣꯠꯄ, ꯍ꯭ꯌꯨꯃꯦꯟ ꯔꯥꯏꯠꯁ ꯚꯥꯏꯑꯣꯂꯦꯁꯟ ꯇꯧꯕ, ꯑꯗꯩ ꯅꯨꯄꯤ ꯑꯉꯥꯡꯗ ꯌꯥꯝ ꯃꯔꯨ ꯑꯣꯏꯅ ꯇꯣꯔꯆꯔ ꯇꯧꯕ ꯈꯣꯠꯄꯁꯦ ꯁꯤ, ꯑꯗꯩ ꯑꯉꯥꯡ ꯔꯤꯀ꯭ꯔꯨꯠ ꯇꯧꯕ ꯈꯣꯠꯄꯒꯤ ꯇꯧꯔꯣꯏ ꯍꯥꯏꯗꯅ ꯑꯦꯒ꯭ꯔꯤꯃꯦꯟ ꯇꯧꯔꯤꯅꯦꯗꯅ꯫ ꯑꯗꯣ ꯃꯁꯤ ꯍꯟꯗꯛꯁꯦ ꯁꯤꯒꯤ ꯃꯇꯥꯡꯁꯤꯗꯁꯨ ꯑꯩ ꯁꯣꯝꯗ ꯍꯥꯏ ꯂꯦꯚꯦꯜꯗꯀꯣ ꯈꯔ ꯇꯛꯊꯔꯝꯗꯧ ꯃꯥꯜꯂꯦꯕ꯫ ꯑꯗꯨꯒꯤ ꯌꯦꯡꯉꯒ ꯃꯁꯤ ꯀꯔꯤ ꯇꯧꯔꯒ ꯀꯃꯥꯏꯅ ꯇꯧꯁꯤꯒꯦ ꯀꯥꯏꯅ ꯑꯩꯈꯣꯏ ꯈꯟꯅꯔꯒ ꯊꯣꯛꯄ ꯑꯣꯏꯔꯝꯕꯁꯨ ꯌꯥꯏꯑꯕ꯫ ꯃꯔꯝꯗꯤ ꯀꯩꯅꯣ ꯍꯥꯏꯗ, ꯁꯦ, ꯀꯩꯅꯣꯁꯤꯅ, ꯆꯤꯌꯔꯄꯔꯁꯟꯁꯤꯅ ꯃꯥꯒꯤ ꯍꯦꯂꯤꯌꯥꯡ ꯊꯥꯡꯂꯦꯠꯁꯤꯅꯀꯣ, ꯑꯍꯥꯟꯕꯒꯤ ꯊꯣꯛꯏꯕ ꯄꯣꯠꯇꯨ ꯌꯦꯡꯉꯨꯔꯒꯗꯤ ꯌꯥꯝꯅ, ꯀꯔꯤ ꯍꯥꯏꯅꯤ, ꯑꯩꯈꯣꯏꯒꯤ ꯇꯁꯦꯡꯅ ꯍꯦꯛꯇ ꯑꯦꯄꯣꯂꯣꯖꯥꯏꯁ ꯇꯧꯕꯗꯧꯅ ꯇꯥꯕꯗ ꯑꯗꯨꯝ ꯀꯩꯒꯨꯝꯕ ꯑꯃ ꯐꯤꯜ ꯇꯧꯋꯤꯗꯅꯀꯣ꯫ ꯑꯗꯨ ꯅꯣꯡꯉꯥꯜꯂꯒ ꯈꯨꯗꯛ ꯌꯥꯝ ꯊꯨꯅ ꯍꯦꯛꯇ ꯑꯗꯨꯒꯤ ꯄꯨꯔꯥ ꯑꯣꯟꯅ ꯇꯩꯅꯕꯗ ꯇꯧꯕꯗꯨꯁꯨ ꯅꯨꯡꯉꯥꯏꯇꯦꯗꯅ꯫ ꯁꯦ, ꯁ꯭ꯄꯤꯔꯤꯠ ꯑꯣꯐ ꯍ꯭ꯌꯨꯃꯦꯅꯤꯇꯤ, ꯑꯗꯩ ꯀꯝꯄꯦꯁꯟ ꯑꯦꯟ the moral ꯔꯦꯁꯄꯣꯟꯁꯤꯕꯤꯂꯤꯇꯤꯅꯤ ꯀꯥꯏꯅ ꯍꯥꯏꯕꯗꯨ ꯍꯦꯛꯇ ꯑꯣꯟꯅ ꯇꯩꯅꯕꯗ ꯑꯃꯨꯛ ꯂꯥꯛꯄꯒꯤ, ꯃꯤꯅꯨꯡꯁꯤꯗ ꯍꯥꯏꯔꯨꯕꯅꯤ ꯀꯥꯏꯅ꯫ ꯑꯗꯨꯃꯥꯏꯅ ꯇꯧꯕꯒꯤ ꯄꯣꯠꯁꯤ ꯌꯥꯝ ꯆꯥꯟꯅꯗꯕ ꯍꯥꯏꯇꯥꯔꯦ꯫ ꯆꯥꯟꯅꯗꯕ ꯄꯣꯠ ꯑꯣꯏ꯫ ꯑꯗꯨꯅ ꯍꯧꯖꯤꯛ ꯅꯥꯒꯥꯒꯤ ꯑꯣꯔꯒꯅꯥꯏꯖꯦꯁꯟꯅꯁꯨ ꯂꯣꯏꯅ ꯔꯤꯌꯦꯛ ꯇꯧꯕ ꯍꯧꯔꯛꯑꯦꯗꯅꯀꯣ꯫ ꯑꯗꯣ ꯑꯃ ꯑꯣꯏꯔꯣ ꯑꯃ ꯑꯣꯏꯔꯣ, ꯁꯤꯒꯤꯁꯤꯗ ꯌꯦꯡꯕ ꯌꯥꯔꯤꯁꯤ ꯃꯣꯏꯒꯤ ꯍꯥꯏꯖꯤꯟꯅꯕꯤ, ꯑꯗꯒꯤꯗꯤ ꯑꯩꯈꯣꯏꯒꯤ ꯀꯔꯤ ꯍꯥꯏꯇꯥꯔꯦ, ꯂꯥꯟꯅ ꯎꯅꯕ ꯍꯣꯠꯅꯕ ꯄ꯭ꯔꯣꯄꯦꯒꯟꯗꯥ, ꯐꯣꯜꯁ ꯅꯦꯔꯦꯇꯤꯞ ꯃꯌꯥꯝꯁꯤꯡꯁꯤꯗꯤ ꯁꯨꯝ ꯍꯩꯅꯕꯤꯅꯤ ꯇꯧꯅꯤ ꯈꯜꯂꯤ꯫ ꯑꯗ ꯃꯁꯤ ꯑꯩ ꯁꯨꯝ ꯈꯟꯕꯗꯅꯦ, ꯑꯩꯅ ꯁꯨꯝ ꯈꯟꯖꯕꯗ, ꯇꯁꯦꯡꯅ ꯔꯤꯐ꯭ꯌꯨꯖꯤ ꯑꯣꯏꯔꯝꯃꯗꯤ, ꯇꯁꯦꯡꯅ ꯔꯤꯐ꯭ꯌꯨꯖꯤ ꯑꯣꯏꯔꯝꯃꯗꯤ ꯅꯠꯇꯦ, ꯑꯣꯏꯔꯤꯕꯅꯤ꯫ ꯔꯤꯐ꯭ꯌꯨꯖꯤ ꯑꯣꯏꯕꯅꯤꯅ ꯃ꯭ꯌꯥꯟꯃꯥꯔꯗ ꯂꯩꯕ ꯍꯥꯏꯁꯦ ꯃꯥꯒꯤ ꯗꯦꯃꯣꯀ꯭ꯔꯦꯇꯤꯛ ꯁꯤꯁꯇꯦꯝꯒꯤ ꯃꯅꯨꯡꯗ ꯆꯥꯎꯕ ꯃꯤ ꯅꯠꯇꯦꯗꯅ꯫ ꯑꯗꯩ ꯏꯚꯟ ꯃꯣꯏꯒꯤ ꯃꯤꯂꯤꯇꯔꯤ ꯖꯨꯟꯇꯥ ꯑꯣꯏꯔꯐꯥꯎꯗ ꯃꯣꯏ ꯁꯤꯇꯤꯖꯟꯁꯨ ꯅꯠꯇꯦꯗꯅ꯫ ꯑꯗꯣ ꯃꯤꯂꯤꯇꯔꯤ ꯖꯨꯟꯇꯥꯒꯤ ꯃꯅꯨꯡꯗ ꯂꯩꯔꯛꯄ ꯃꯥꯒꯤ ꯄꯣꯂꯤꯇꯤꯀꯦꯜ ꯀꯜꯆꯔꯗꯣ ꯃꯣꯏꯗ, ꯑꯗꯨꯒꯗꯤ ꯑꯩꯈꯣꯏ ꯁꯤꯒꯗꯤ ꯌꯥꯝ ꯆꯥꯟꯅꯔꯣꯏꯌꯦ꯫ ꯑꯗꯨꯅ ꯃꯣꯏꯅꯗꯤ ꯃꯗꯨ ꯇꯧꯕ ꯃꯇꯝꯗ ꯑꯩꯈꯣꯏꯅ ꯇꯧꯔꯤꯁꯤꯡꯁꯦ ꯃꯁꯤ ꯑꯥꯗꯗꯤ ꯌꯨꯖꯨꯋꯦꯂꯤ ꯇꯧꯕ ꯄꯣꯠ ꯉꯥꯛꯇꯅꯤ, ꯀꯩꯁꯨ ꯀꯥꯏꯗꯦ꯫ ꯁꯤꯗꯒꯗꯤ ꯌꯥꯝꯅ ꯃꯔꯤꯡ ꯃꯔꯥꯡ ꯑꯣꯏꯕ ꯄꯣꯠꯇꯣ, ꯑꯗꯨ ꯃꯣꯏꯅ ꯑꯗꯨꯒꯤ ꯈꯦꯠꯅꯕꯗꯣ ꯈꯪꯗꯕꯒꯤ ꯃꯃꯤ ꯇꯥꯕ ꯑꯃꯁꯨ ꯌꯥꯎꯔꯤꯑꯕ꯫ ꯑꯗꯨ ꯂꯣꯏꯅꯃꯛꯁꯤ ꯑꯣꯏꯔꯁꯨ ꯃꯣꯏ ꯉꯜꯂꯤꯉꯩꯗꯒꯤ ꯑꯗꯨꯝ ꯃꯣꯏꯅ ꯍꯦꯛ ꯇꯧꯔꯛꯄ ꯄꯣꯠꯁꯤꯡꯁꯦ, ꯇꯥꯟꯅꯔꯒ ꯇꯧꯕ, ꯂꯤꯂꯥ ꯁꯥꯟꯅꯔꯤꯕ ꯀꯥꯡꯕꯨꯒ ꯇꯥꯟꯅꯔꯒ ꯇꯧꯕ, ꯑꯗꯒꯤꯗꯤ ꯑꯩꯈꯣꯏꯒꯤ ꯀꯔꯤ ꯍꯥꯏꯇꯥꯔꯦ, ꯃꯣꯏꯒꯤ ꯃꯔꯥꯟꯁꯤ ꯊꯪꯇꯣꯛꯅꯕ ꯇꯧꯕ, ꯑꯗꯨꯒ ꯏꯟꯇꯔꯅꯦꯁꯅꯦꯜ ꯀꯝꯃꯨꯅꯤꯇꯤꯁꯤꯗ ꯌꯦꯡꯉꯒꯅ ꯍꯦꯛꯇ ꯃꯣꯏꯒꯤ ꯑꯆꯨꯝꯕ ꯑꯗꯨꯝ ꯃꯥꯟꯅꯕꯒꯤ, ꯉꯜꯂꯤꯉꯩꯗꯒꯤ ꯁꯨꯃꯥꯏꯅ ꯄ꯭ꯂꯥꯟ ꯇꯧ ꯇꯧꯗꯨꯅ ꯂꯥꯛꯄꯒꯤ ꯃꯃꯤꯗꯨ ꯇꯥꯏ꯫ ꯑꯗꯣ ꯁꯤꯃꯛꯁꯤ ꯑꯐꯕ ꯈꯨꯗꯝꯗꯤ ꯅꯠꯇꯦ꯫ ꯍꯥꯏꯗꯤ ꯁꯤ ꯋꯥꯔꯧꯅꯕ ꯍꯦꯟꯕ ꯌꯥꯕ ꯄꯣꯠꯅꯤ꯫ ꯑꯗꯒꯤꯗꯤ ꯈꯔ ꯐꯒꯗ꯭ꯔꯥ ꯍꯥꯏꯔꯒ ꯁꯤꯅ ꯍꯦꯟꯅ, ꯁꯤ ꯍꯧꯖꯤꯛꯁꯨ ꯃꯈꯥ ꯇꯥꯕꯗ ꯈꯨꯝꯗꯣꯛ ꯈꯨꯝꯖꯤꯟ, ꯍꯟꯗꯣꯛ ꯍꯟꯖꯤꯟ ꯈꯔ ꯑꯗꯨꯝ ꯇꯧꯅꯔꯛꯈꯤꯅꯤꯗꯅꯀꯣ꯫ ꯑꯗꯨꯒ ꯇꯁꯦꯡꯅ ꯁꯥꯟꯇꯤ ꯄꯥꯝꯃꯝꯃꯒꯗꯤ ꯅꯍꯥꯟꯒꯤ ꯊꯣꯛꯄ ꯑꯗꯨ ꯊꯣꯛꯑꯒ, ꯑꯗꯩ ꯈꯤꯇꯪ ꯁꯣꯐꯇꯟ ꯑꯣꯏꯔꯒ ꯊꯣꯛꯄ ꯌꯥꯏ꯫ ꯑꯗꯨ ꯊꯣꯛꯄ ꯃꯇꯝꯗꯁꯨ ꯍꯥꯟꯅꯒꯤ ꯊꯣꯛꯈꯤꯕ ꯋꯥꯔꯤ, ꯍꯥꯠꯅꯕ ꯈꯣꯠꯅꯕ, ꯍꯥꯠꯄꯒꯤ ꯈꯣꯠꯄꯒꯤ, ꯃꯔꯥꯟ ꯁꯤꯕꯒꯤ ꯈꯣꯠꯄꯒꯤ ꯑꯦꯂꯤꯒꯦꯁꯟ ꯃꯌꯥꯝꯒꯁꯤꯁꯨ ꯑꯗꯨꯒꯤ ꯇꯣꯟ ꯗꯥꯎꯟ ꯇꯧꯒꯗꯧꯅꯦꯕ ꯌꯥꯝꯅ꯫ ꯑꯗꯨꯁꯨ ꯇꯧꯗꯕ꯫ ꯑꯗꯨꯅ ꯂꯣꯏꯅꯃꯛꯁꯤ ꯌꯦꯡꯖꯔꯨꯔꯒ ꯑꯩꯅ ꯈꯟꯖꯕꯗ, ꯃꯣꯏꯒꯤꯁꯦ ꯍꯧꯖꯤꯛꯀꯤ ꯑꯗꯨꯃꯥꯏꯅ ꯌꯥꯝꯅ ꯀꯨꯞꯅ ꯍꯣꯠꯄ ꯑꯪꯀ ꯑꯃꯒꯤ ꯃꯇꯨꯡ ꯏꯟꯅ ꯆꯠꯊꯔꯛꯄ ꯄꯣꯠ ꯑꯃ ꯑꯣꯏꯅꯦꯅ ꯑꯗꯨꯝ ꯊꯝꯃꯤ꯫